ꯃꯅꯤꯄꯨꯔꯗ ꯇꯪꯗꯨ ꯂꯩꯇꯥꯗꯕꯒꯤ ꯐꯤꯕꯝ ꯃꯩꯇꯩ ꯃꯔꯨꯑꯣꯏꯅ ꯃꯩꯇꯩ ꯑꯃꯗꯤ ꯀꯨꯀꯤ ꯃꯤꯂꯤꯇꯦꯟꯁꯤꯡ ꯑꯅꯤꯒꯤ ꯃꯔꯛꯁꯤꯗ ꯅꯨꯡꯉꯥꯏꯅꯗꯕ ꯐꯤꯕꯝ ꯑꯃ ꯍꯧꯖꯤꯛ ꯂꯥꯛꯄꯁꯤ ꯆꯍꯤ ꯑꯃꯒ ꯊꯥ ꯃꯉꯥꯔꯣꯝ ꯁꯨꯔꯦ. ꯆꯍꯤ ꯑꯃꯒ ꯃꯈꯥꯏꯁꯤ ꯐꯥꯖꯤꯜꯂꯛꯄꯒꯤ ꯐꯤꯕꯝꯗ ꯂꯥꯛꯀꯗꯧꯔꯤꯕꯅꯤ. ꯌꯥꯝ ꯁꯥꯡꯕ ꯃꯇꯝꯅꯤ. ꯆꯍꯤ ꯑꯅꯤ ꯀꯥꯏꯁꯦ ꯑꯗꯨꯝ ꯀꯨꯏꯍꯧꯔꯔꯣꯏ. ꯌꯥꯝ ꯊꯨꯅ ꯁꯔꯦꯠꯇ ꯑꯗꯨꯝ ꯂꯥꯛꯁꯜꯂꯅꯤ. ꯊꯥ ꯈꯔ ꯑꯗꯨꯝ ꯍꯧꯈ꯭ꯔꯒꯗꯤ ꯑꯗꯨꯝ ꯆꯍꯤ ꯑꯅꯤ ꯍꯥꯏꯗꯣ ꯑꯗꯨꯝ ꯑꯣꯏꯒꯗꯧꯔꯤꯕꯅꯤ. ꯑꯗꯨꯅ ꯍꯧꯖꯤꯛꯁꯤ ꯃꯌꯥꯝꯅ ꯌꯥꯝ ꯇꯣꯏꯅ ꯍꯪꯅꯔꯤꯕ, ꯍꯥꯏꯅꯔꯤꯕ, ꯉꯥꯡꯅꯔꯤꯕꯁꯤ ꯀꯨꯏꯁꯜꯂꯛꯑꯦ. ꯁꯦꯄꯔꯦꯠ ꯑꯦꯗꯃꯤꯅꯤꯁꯇ꯭ꯔꯦꯁꯟꯁꯤ ꯃꯄꯨꯡ ꯐꯥꯅ ꯄꯤꯕꯒꯤ ꯐꯤꯕꯝꯗꯨ ꯑꯣꯏꯔꯕ꯭ꯔꯥ ꯍꯥꯏꯕꯒꯤ ꯋꯥꯐꯝꯁꯤ ꯂꯥꯛꯑꯦ. ꯄꯤꯗꯦ ꯂꯩꯉꯥꯛꯀꯤ ꯃꯥꯏꯀꯩꯗꯒꯤ ꯍꯧꯖꯤꯛ ꯐꯥꯎꯕꯒꯤ. ꯇꯧꯕꯇꯕꯨ ꯍꯧꯖꯤꯛ ꯐꯥꯎꯕ ꯆꯠꯂꯤꯕ ꯊꯧꯑꯣꯡꯁꯤꯗꯤ ꯁꯦꯄꯔꯦꯠ ꯑꯦꯗꯃꯤꯅꯤꯁꯇ꯭ꯔꯦꯁꯟꯁꯤ ꯄꯤꯔꯕ꯭ꯔꯥ, ꯐꯪꯍꯜꯂꯕ ꯖꯥꯠꯂꯥ ꯀꯥꯏꯅ ꯍꯥꯏꯕꯒꯤ ꯋꯥꯐꯝꯁꯨ ꯑꯗꯨꯝ ꯂꯩ. ꯃꯔꯝꯗꯤ ꯑꯩꯈꯣꯏ ꯃꯅꯤꯄꯨꯔ ꯂꯩꯉꯥꯛꯅ, ꯃꯅꯤꯄꯨꯔꯒꯤ ꯂꯩꯉꯥꯛꯀꯤ ꯁꯥꯁꯟꯁꯤ ꯃꯁꯤ ꯊꯕꯛ ꯇꯧꯔꯤꯕꯁꯦ, ꯂꯩꯉꯥꯛꯀꯤ ꯁꯥꯁꯟ ꯇꯧꯔꯤꯕꯁꯤ ꯃꯃꯤꯡꯇꯒꯤ ꯑꯣꯏꯅ ꯇꯧꯕ ꯆꯞ ꯃꯥꯟꯅꯕꯒꯤ ꯃꯑꯣꯡ ꯈꯛ ꯂꯥꯛꯄ. ꯃꯅꯤꯄꯨꯔꯒꯤ ꯆꯤꯡ ꯑꯃꯁꯨꯡ ꯇꯝ ꯑꯅꯤꯃꯛꯇ ꯂꯩꯉꯥꯛ ꯁꯥꯁꯟꯒꯤ ꯃꯍꯥꯎꯁꯤ ꯆꯞ ꯆꯥꯅ ꯐꯪꯍꯟꯕ ꯉꯝꯗꯕꯒꯤ ꯐꯤꯕꯝ ꯑꯃꯈꯛ ꯂꯩ. ꯆꯤꯡꯅ ꯆꯤꯡꯒꯤ ꯊꯣꯛꯄ ꯑꯃ ꯇꯧꯖꯔꯁꯅꯨ, ꯑꯗꯨꯒ ꯇꯝꯅ ꯇꯝꯒꯤ ꯊꯣꯛꯄ. ꯍꯣꯏ, ꯇꯝꯅ ꯇꯝꯒꯤ ꯊꯣꯛꯄ ꯍꯥꯏꯕ ꯑꯃꯨꯛ ꯌꯥꯗꯕ ꯈꯔ ꯂꯩ. ꯇꯝꯗꯗꯤ ꯃꯈꯣꯏꯅ, ꯃꯅꯤꯄꯨꯔ ꯒꯕꯔꯟꯃꯦꯟꯅ ꯍꯧꯖꯤꯛꯁꯤ ꯑꯗꯨꯝ ꯁꯥꯁꯟ ꯇꯧꯕ ꯉꯝꯕꯒꯤ ꯐꯤꯕꯝꯗ ꯂꯩ. ꯑꯗꯨꯒ ꯆꯤꯡꯗ ꯈꯛꯇꯪꯅꯤ ꯑꯩꯈꯣই ꯌꯧꯕ ꯉꯝꯗꯕ ꯁꯥꯁꯟꯁꯤ, ꯌꯧꯕ ꯉꯝꯗꯕ ꯃꯅꯤꯄꯨꯔ ꯂꯩꯉꯥꯛ ꯑꯃ ꯂꯩ ꯍꯥꯏꯕꯒꯤ ꯁ꯭ꯋꯥꯏꯁꯤꯗ ꯌꯥꯝ ꯁꯣꯟꯕ ꯍꯥꯏꯒꯗ꯭ꯔꯥ, ꯂꯩꯕ ꯃꯥꯟꯗꯕꯒꯤ ꯃꯇꯧ ꯈꯔ ꯑꯗꯨꯝ ꯃꯤꯌꯥꯝꯅ ꯎꯏ. ꯑꯩꯈꯣꯏꯒꯤ ꯃꯅꯤꯄꯨꯔꯒꯤ ꯀꯨꯀꯤ ꯇꯥꯕ ꯗꯤꯁꯇ꯭ꯔꯤꯛꯁꯤꯡꯗ ꯃꯅꯤꯄꯨꯔ ꯂꯩꯉꯥꯛꯀꯤ ꯁꯥꯁꯟꯁꯤ ꯌꯧꯕ ꯉꯝꯗꯕ, ꯀꯨꯀꯤꯁꯤꯡꯅ ꯑꯥꯏꯟꯁꯤ ꯊꯨꯒꯥꯏꯔꯒ ꯂꯩꯕ ꯇꯥꯔꯒꯁꯨ, ꯇꯧꯅꯤꯡ ꯇꯧꯅꯤꯡꯕ ꯇꯧꯔꯒꯁꯨ ꯂꯩꯉꯥꯛꯅ ꯑꯩꯈꯣꯏ ꯃꯗꯨ ꯌꯦꯡꯉꯒ ꯂꯩꯕꯒꯤ ꯃꯑꯣꯡ ꯍꯥꯏꯇꯥꯔꯦ. ꯃꯗꯨꯗ ꯑꯩꯈꯣꯏ ꯀꯔꯤꯁꯨ ꯇꯧꯕ ꯉꯝꯗ꯭ꯔꯕꯅꯤ. ꯂꯩꯉꯥꯛꯀꯤ ꯑꯣꯏꯕ, ꯑꯥꯏꯟꯒꯤ ꯑꯣꯏꯕ ꯊꯕꯛ ꯊꯧꯔꯝꯁꯤ ꯏꯄꯥꯏ ꯄꯥꯏꯈꯠꯄ ꯉꯝꯗꯕ, ꯊꯕꯛ ꯑꯣꯏꯅ ꯎꯠꯄ ꯉꯝꯗꯕꯒꯤ ꯐꯤꯕꯝ ꯑꯃꯈꯛꯇꯤ ꯌꯥꯝ ꯆꯥꯎꯅ ꯂꯩꯔꯤ. ꯑꯗꯨꯒ ꯂꯩꯕꯥꯛ ꯑꯁꯤꯗ ꯑꯥꯏꯟ ꯆꯠꯅꯔꯤ ꯍꯥꯏꯕꯁꯤ ꯃꯈꯣꯏꯅ ꯀꯥꯎꯈ꯭ꯔꯒꯁꯨ ꯃꯅꯤꯄꯨꯔ ꯂꯩꯉꯥꯛꯅ, ꯑꯗꯨꯒ ꯁꯦꯟꯇ꯭ꯔꯦꯜ ꯒꯕꯔꯟꯃꯦꯟꯅ, ꯏꯟꯗꯤꯌꯥ ꯒꯕꯔꯟꯃꯦꯟꯅ ꯃꯗꯨ ꯎꯠꯄꯒꯤ, ꯌꯦꯡꯍꯟꯕꯒꯤ, ꯅꯤꯡꯁꯤꯡꯕꯒꯤ ꯃꯇꯧꯗꯨꯃꯗꯤ ꯏꯇꯧ ꯇꯧꯗꯕꯒꯤ ꯃꯑꯣꯡ, ꯑꯩꯈꯣꯏꯅ ꯊꯣꯛꯄ ꯇꯧꯅꯤꯡ ꯇꯧꯅꯤꯡꯕ ꯇꯧꯍꯟꯕꯒꯤ ꯃꯑꯣꯡ ꯑꯃꯈꯛꯇ ꯍꯧꯖꯤꯛꯁꯤ ꯅꯥꯎ ꯆꯥꯎꯔꯒ ꯂꯩꯔꯤ. ꯃꯈꯣꯏꯅ ꯇꯥꯜꯂꯤꯕ ꯁꯦꯄꯔꯦꯠ ꯑꯦꯗꯃꯤꯅꯤꯁꯇ꯭ꯔꯦꯁꯟ, ꯃꯅꯤꯄꯨꯔ ꯊꯨꯒꯥꯏꯕ, ꯃꯅꯤꯄꯨꯔꯗꯒꯤ ꯇꯣꯈꯥꯏ ꯇꯥꯕꯒꯤ ꯃꯪꯂꯥꯟꯁꯤ ꯈꯔ ꯑꯣꯏꯊꯣꯛꯍꯟꯕꯒꯤ ꯃꯑꯣꯡꯗ ꯍꯧꯖꯤꯛꯁꯤ ꯃꯁꯤꯃꯁꯨ ꯑꯗꯨꯝ ꯃꯌꯥꯝꯅ ꯉꯥꯡꯅꯔꯤ, ꯎꯅꯔꯤ. ꯃꯌꯥꯝꯒꯤ ꯋꯥꯈꯜꯂꯣꯟꯗꯁꯨ ꯑꯗꯨꯝ ꯃꯁꯤꯃ ꯐꯥꯎꯔꯤ. ꯁꯦꯄꯔꯦꯠ ꯑꯦꯗꯃꯤꯅꯤꯁꯇ꯭ꯔꯦꯁꯟꯁꯤ ꯇꯞꯅ ꯇꯞꯅ ꯄꯤꯕ ꯍꯧꯔꯕ꯭ꯔꯥ ꯍꯥꯏꯕꯒꯤ ꯋꯥꯐꯝ ꯐꯥꯎꯕ ꯑꯗꯨꯝ ꯂꯩꯔꯤ. ꯁꯨ ꯐꯥꯎꯕꯗ ꯍꯧꯖꯤꯛꯁꯤ ꯁꯨ ꯑꯦꯒ꯭ꯔꯤꯃꯦꯟꯁꯤ ꯑꯦꯛꯁꯇꯦꯟ ꯇꯧꯗꯅ ꯂꯩꯔꯤ. ꯂꯣꯏꯕꯗꯤ ꯑꯗꯨꯝ ꯂꯣꯏꯈ꯭ꯔꯕꯅꯤ. ꯑꯗꯨꯒ ꯂꯣꯏꯔꯦꯁꯨ ꯍꯥꯏꯗ꯭ꯔꯤ, ꯑꯦꯛꯁꯇꯦꯟ ꯇꯧꯔꯦꯁꯨ ꯍꯥꯏꯗ꯭ꯔꯤ, ꯇꯧꯗꯦꯁꯨ ꯍꯥꯏꯗ꯭ꯔꯤ. ꯁꯨ ꯔꯤꯚ꯭ꯌꯨ ꯇꯧꯕꯒꯤ ꯋꯥꯐꯝ ꯀꯥꯗꯤ ꯑꯗꯨꯝ ꯐꯣꯡꯗꯣꯛꯄꯁꯨ ꯂꯩ. ꯑꯗꯨꯒ ꯃꯈꯣꯏꯒꯤ ꯀꯦꯝꯞꯁꯤꯡꯁꯤ, ꯁꯨꯒꯤ ꯒ꯭ꯔꯥꯎꯟ ꯔꯨꯜꯗ, ꯁꯨꯗ ꯑꯦꯒ꯭ꯔꯤꯃꯦꯟꯇ ꯂꯩꯅꯔꯤꯕꯁꯤꯒꯤ ꯃꯈꯣꯏ ꯀꯦꯝꯞꯁꯤꯡꯁꯤ, ꯃꯁꯤ ꯇꯝꯄꯥꯛꯀ ꯅꯛꯅꯕ, ꯚꯦꯂꯤꯒ ꯅꯛꯅꯕ ꯑꯦꯔꯤꯌꯥꯁꯤꯡ, ꯃꯩꯇꯩꯒ ꯅꯛꯅꯕ ꯑꯦꯔꯤꯌꯥꯁꯤꯡꯗꯒꯤ ꯂꯥꯞꯊꯣꯛꯄ, ꯍꯣꯡꯗꯣꯛꯍꯟꯕꯒꯤ ꯋꯥꯐꯝ ꯈꯔꯗꯤ ꯑꯗꯨꯝ ꯐꯣꯡꯗꯣꯛꯏ. ꯀꯗꯥꯏ ꯐꯥꯎꯕ ꯃꯁꯤ ꯆꯠꯅꯒꯗꯧꯔꯤꯕꯅꯣ,ꯀꯗꯥꯏ ꯐꯥꯎꯕ ꯏꯐꯦꯛꯇꯤꯞ ꯑꯣꯏꯒꯗꯧꯔꯤꯕꯅꯣ, ꯊꯕꯛꯇꯨ ꯑꯣꯟꯊꯣꯛꯀꯗꯧꯔꯤꯕꯅꯣ ꯍꯥꯏꯕꯗꯨꯃꯗꯤ ꯑꯩꯈꯣꯏ ꯌꯦꯡꯕ ꯇꯥꯔꯤ. ꯁꯨꯒꯤ ꯃꯇꯥꯡꯁꯤꯃꯁꯨ ꯈꯤꯇꯪ ꯑꯗꯨꯝ ꯆꯌꯦꯠꯅꯕ ꯑꯗꯨꯝ ꯃꯌꯥꯝꯅ ꯃꯁꯤꯃꯁꯨ ꯑꯗꯨꯝ ꯂꯩꯔꯤ. ꯁꯨꯁꯤꯃ ꯍꯧꯖꯤꯛꯁꯤ ꯃꯐꯝ ꯃꯔꯥꯡ ꯏꯈꯪ ꯈꯪꯗꯕ, ꯑꯦꯛꯁꯇꯦꯟꯁꯤ ꯇꯧꯔꯤꯕ꯭ꯔꯥ ꯇꯧꯗ꯭ꯔꯤꯕ꯭ꯔꯥ, ꯃꯅꯨꯡꯗ ꯇꯧꯔꯤꯕ ꯖꯥꯠꯂꯥ, ꯃꯄꯥꯟꯗꯗꯤ ꯏꯍꯥꯏ ꯍꯥꯏꯗꯕ, ꯇꯧꯋꯦꯁꯨ ꯍꯥꯏꯗꯦ, ꯇꯧꯗꯦꯁꯨ ꯍꯥꯏꯗꯦ. ꯁ꯭ꯋꯥꯏꯁꯤꯃ ꯑꯗꯨꯝ ꯈꯤꯇꯪ ꯆꯌꯦꯠꯅꯔꯒ ꯑꯗꯨꯝ ꯃꯌꯥꯝꯁꯤꯅ ꯑꯗꯨꯝ ꯂꯩꯔꯤ. ꯑꯗꯨꯝ ꯈꯪꯉꯤꯕꯗꯨꯅꯤ ꯃꯌꯥꯝꯁꯤꯅ, ꯑꯗꯨم ꯑꯩꯈꯣꯏꯒꯤ ꯀꯨꯀꯤꯁꯤꯡꯁꯤꯅ ꯇꯧꯔꯤꯕ ꯊꯕꯛꯁꯤꯡꯁꯤ ꯑꯗꯨꯝ ꯃꯌꯥꯝꯅ ꯈꯪꯉꯤꯗꯨꯅꯤ. ꯑꯩꯈꯣꯏꯒꯤ ꯏꯝꯐꯥꯜ ꯏꯌꯥꯔꯄꯣꯔꯠꯁꯤ ꯂꯝꯀꯥ ꯀꯥꯅ ꯍꯦꯛ ꯑꯣꯟꯊꯣꯛꯑꯝꯕ. ꯑꯗꯣ ꯇꯣꯉꯥꯟ ꯇꯣꯉꯥꯟꯕ ꯃꯐꯝꯁꯤꯡꯗ ꯑꯗꯨꯝ ꯍꯧꯖꯤꯛꯁꯤ ꯑꯩꯈꯣꯏ ꯆꯨꯔꯆꯥꯟꯄꯨꯔ ꯅꯠꯇꯕ ꯑꯦꯔꯤꯌꯥꯁꯤꯡꯗꯁꯨ ꯆꯨꯔꯆꯥꯟꯄꯨꯔ ꯀꯥꯅ ꯃꯥꯒꯤ ꯗꯣꯀꯨꯃꯦꯟꯁꯤꯡꯗ ꯑꯗꯨꯝ ꯏꯁꯤꯜꯂꯛꯄ, ꯁꯤꯒꯨꯝꯕ ꯃꯌꯥꯝ ꯑꯃ ꯇꯧꯕ. ꯑꯗꯨꯒ ꯃꯈꯣꯏꯒꯤ ꯇꯣꯉꯥꯟꯕ ꯃꯪꯂꯥꯟ ꯑꯃꯒꯤ ꯋꯥꯈꯜꯂꯣꯟꯁꯤ ꯆꯨꯔꯆꯥꯟꯄꯨꯔꯗ ꯑꯩꯈꯣꯏ ꯏꯌꯥꯔꯄꯣꯔꯠ ꯊꯝꯅꯅꯕꯒꯤ ꯋꯥꯈꯜ ꯐꯥꯎꯕ ꯑꯗꯨꯝ ꯇꯧꯔꯝꯃꯤꯗꯨꯅꯤ. ꯑꯥꯗ ꯋꯥꯔꯤ ꯁꯥꯗꯅ ꯈꯣꯠꯇꯅ ꯏꯌꯥꯔꯄꯣꯔꯠ ꯑꯃ ꯊꯝꯕꯤꯅꯕꯒꯤ ꯃꯪꯂꯥꯟ ꯐꯥꯎꯕ, ꯋꯥꯔꯤ ꯐꯥꯎꯕ ꯃꯣꯏ ꯍꯧꯗꯣꯛꯇꯨꯅ ꯇꯧꯔꯝꯃꯤꯗꯨꯅꯤ. ꯑꯗꯨ ꯃꯁꯤꯅ ꯀꯗꯥꯏ ꯐꯥꯎꯕ ꯑꯣꯏꯊꯣꯔꯛꯄ, ꯑꯣꯏꯊꯣꯔꯛꯇꯕ ꯍꯥꯏꯕꯗꯨꯅ ꯃꯗꯨꯅ ꯃꯇꯝꯅ ꯄꯨꯖꯔꯛꯁꯅꯨ. ꯑꯗꯨꯕꯨ ꯋꯥꯈꯜꯂꯣꯟꯗꯤ
ꯃꯅꯤꯄꯨꯔꯗꯒꯤ ꯇꯣꯉꯥꯟ ꯇꯥꯕ ꯆꯞ ꯆꯥꯅ ꯇꯣꯉꯥꯟ ꯇꯥꯕꯒꯤ ꯋꯥꯈꯜꯂꯣꯟ ꯑꯃꯈꯛꯇ ꯃꯈꯣꯏꯁꯤ ꯃꯈꯣꯏꯒꯤ ꯑꯣꯏꯕ ꯆꯨꯔꯆꯥꯟꯄꯨꯔꯗ ꯏꯌꯥꯔꯄꯣꯔꯠ ꯊꯝꯅꯅꯕꯒꯤ ꯋꯥꯔꯤ ꯐꯥꯎꯕ ꯑꯗ ꯍꯧꯗꯣꯛꯇꯨꯅ ꯇꯧꯔꯝꯃꯤꯗꯨꯅꯤ ꯁꯤꯒꯨꯝꯕ ꯃꯌꯥꯝ ꯑꯃ ꯑꯩꯈꯣꯏ ꯃꯅꯤꯄꯨꯔ ꯊꯨꯒꯥꯏꯅꯕ ꯃꯅꯤꯄꯨꯔꯗꯒꯤ ꯊꯣꯛꯀ ꯊꯥꯛꯀ ꯇꯧꯕꯒꯤ ꯊꯕꯛꯁꯤꯃ ꯃꯈꯣꯏꯅ ꯌꯥꯝ ꯀꯟꯅ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕꯁꯤ ꯃꯄꯨꯡ ꯐꯥꯍꯟꯕꯒꯨꯝ ꯃꯤꯌꯥꯝꯅꯁꯨ ꯎꯅꯔꯛꯄ ꯍꯥꯏꯇꯥꯔꯦ ꯃꯈꯣꯏꯅ ꯇꯧꯅꯤꯡꯕ ꯁꯨꯝ ꯇꯧꯔꯛꯄ ꯁ꯭ꯀꯨꯜ ꯈꯔꯁꯨ ꯑꯩꯈꯣꯏ ꯃꯅꯤꯄꯨꯔꯒꯤ ꯃꯈꯥꯗ ꯂꯩꯔꯝꯕ ꯁ꯭ꯀꯨꯜ ꯈꯔꯁꯨ ꯀꯣꯁꯦꯝꯒꯤ ꯃꯈꯥꯗ ꯂꯩꯔꯝꯕ ꯑꯩꯈꯣꯏ CBSEꯗ ꯑꯦꯐꯤꯂꯦꯠ ꯇꯧꯔꯝꯕꯒꯤ ꯋꯥꯐꯝ ꯑꯗꯨꯝ ꯂꯩꯔꯤꯗꯨꯅꯤ ꯑꯗꯨꯕꯨ ꯀꯣꯟꯅꯊꯪꯗꯗꯤ ꯃꯗꯨ ꯑꯔꯥꯟꯕ ꯃꯑꯣꯡ ꯃꯅꯤꯄꯨꯔ ꯂꯩꯉꯥꯛꯀꯤ ꯃꯥꯏꯀꯩꯗꯒꯤ ꯑꯌꯥꯕ ꯑꯝꯇ ꯌꯥꯎꯔꯝꯗꯕ ꯁꯣꯏ ꯁꯥꯔꯝꯕꯗꯒꯤ ꯃꯗꯨ ꯑꯗꯨꯝ ꯁꯁꯄꯦꯟ ꯇꯧꯈꯤꯕ ꯂꯩꯔꯦ ꯑꯗꯨꯒ ꯑꯦꯐꯤꯂꯦꯁꯟꯁꯨ ꯀꯛꯈꯤꯕꯒꯤ ꯋꯥꯐꯝ ꯑꯗꯨ ꯃꯌꯥꯝꯅ ꯂꯣꯏ ꯈꯪꯅꯔꯕ ꯋꯥꯐꯝꯅꯤ ꯃꯁꯤꯗꯤ ꯀꯨꯀꯤ ꯇꯥꯔꯤꯕ ꯗꯤꯁꯇ꯭ꯔꯤꯛꯁꯤꯡꯗ ꯍꯧꯖꯤꯛꯁꯦ ꯑꯗꯨꯝ ꯑꯩꯈꯣꯏ ꯃꯤꯆꯝ ꯌꯥꯝꯗꯤ ꯆꯪꯕꯗꯤ ꯂꯥꯏꯔꯗꯅ ꯃꯅꯤꯄꯨꯔꯒꯤ ꯂꯨꯆꯤꯡꯕꯤꯔꯤꯕ ꯂꯩꯉꯥꯛꯁꯤꯕꯨ ꯂꯨꯆꯤꯡꯕꯤꯔꯤꯕ ꯆꯤꯞ ꯃꯤꯅꯤꯁꯇꯔꯗꯒꯤ ꯍꯧꯔꯒ MLA ꯃꯤꯅꯤꯁꯇꯔ ꯑꯗꯨꯒ ꯇꯣꯉꯥꯟ ꯇꯣꯉꯥꯟꯕ ꯂꯩꯉꯥꯛꯀꯤ ꯀꯔꯃꯆꯥꯔꯤ ꯑꯃꯠꯇ ꯌꯧꯕ ꯉꯝꯗꯦ ꯑꯗꯨꯒ ꯍꯧꯖꯤꯛꯁꯤ ꯑꯃꯠꯇ ꯃꯈꯣꯏꯅꯁꯨ ꯏꯝꯐꯥꯜꯗ ꯌꯧꯔꯛꯄ ꯉꯝꯗꯦ ꯑꯗꯨꯒ ꯑꯩꯈꯣꯏꯒꯤ ꯇꯣꯉꯥꯟ ꯇꯣꯉꯥꯟꯕ ꯗꯤꯁꯇ꯭ꯔꯤꯛꯁꯤꯡ ꯃꯔꯨꯑꯣꯏꯅ ꯆꯨꯔꯆꯥꯟꯄꯨꯔ ꯀꯥꯡꯄꯣꯛꯄꯤ ꯃꯣꯔꯦ ꯑꯇꯩ ꯀꯨꯀꯤ ꯇꯥꯕ ꯑꯦꯔꯤꯌꯥꯁꯤꯡꯁꯤꯗ ꯊꯕꯛ ꯇꯧꯔꯒ ꯂꯩꯔꯝꯕ ꯂꯩꯉꯥꯛꯀꯤ ꯒꯕꯔꯟꯃꯦꯟꯠꯀꯤ ꯑꯦꯝꯄ꯭ꯂꯣꯌꯤ ꯃꯌꯥꯝ ꯑꯃ ꯄꯨꯂꯤꯁ ꯗꯤꯄꯥꯔꯠꯃꯦꯟꯇꯕꯨ ꯑꯣꯏꯁꯅꯨ ꯑꯃꯕꯨ ꯑꯣꯏꯁꯅꯨ ꯁꯤꯒꯨꯝꯕ ꯃꯌꯥꯝꯁꯤ ꯑꯩꯈꯣꯏ ꯃꯤꯇꯩ ꯃꯌꯥꯝ ꯑꯃ ꯇꯣꯉꯥꯟ ꯇꯣꯉꯥꯟꯕ ꯗꯤꯁꯇ꯭ꯔꯤꯛꯁꯤꯡꯗ ꯆꯤꯡꯒꯤ ꯃꯐꯝꯁꯤꯡꯗ ꯂꯩꯔꯝꯕꯗꯨ ꯍꯧꯖꯤꯛ ꯂꯩꯕ ꯉꯝꯗꯗꯅ ꯃꯣꯏ ꯊꯣꯛꯄ ꯃꯣꯏ ꯈꯥꯏꯗꯣꯛꯅꯔꯤꯁꯤꯅꯤ ꯂꯩꯉꯥꯛꯀꯤ ꯊꯕꯛ ꯇꯧꯕ ꯐꯥꯎꯕꯗ ꯀꯨꯀꯤ ꯇꯥꯕ ꯃꯐꯝꯗꯅ ꯀꯨꯀꯤꯒꯤ ꯒꯕꯔꯟꯃꯦꯟꯠ ꯑꯦꯝꯄ꯭ꯂꯣꯌꯤꯁꯤꯡ ꯊꯝꯕ ꯑꯗꯨꯒ ꯑꯩꯈꯣꯏꯒꯤ ꯚꯦꯂꯤꯒꯤ ꯃꯐꯝꯁꯤꯡꯗ ꯇꯝꯄꯥꯛꯀꯤ ꯃꯐꯝꯁꯤꯡꯗ ꯏꯝꯐꯥꯜ ꯑꯦꯔꯤꯌꯥꯗ ꯑꯩꯈꯣꯏꯒꯤ ꯃꯤꯇꯩꯅ ꯅꯝꯅ ꯇꯥꯕ ꯃꯐꯝꯁꯤꯡꯁꯤꯗꯅ ꯃꯤꯇꯩꯒꯤ ꯂꯩꯉꯥꯛꯀꯤ ꯀꯔꯃꯆꯥꯔꯤꯁꯤꯡ ꯊꯝꯗꯅ ꯍꯣꯠꯅꯔꯤꯁꯤꯅꯤ ꯃꯁꯤꯅꯤ ꯍꯧꯖꯤꯛ ꯇꯧꯔꯤꯕ ꯃꯑꯣꯡꯁꯦ ꯃꯁꯤ ꯌꯥꯝ ꯀꯨꯏꯁꯜꯂꯛꯑꯦ ꯃꯁꯤ ꯆꯍꯤ ꯑꯃꯒ ꯊꯥ 5 ꯁꯨꯖꯜꯂꯛꯂꯦ ꯆꯍꯤ ꯑꯃꯒ ꯃꯈꯥꯏ ꯍꯥꯏꯕꯗꯨ ꯍꯥꯏꯔꯛꯀꯗꯧꯔꯕꯅꯤ ꯃꯁꯤꯗꯒꯤꯗꯤ ꯑꯗꯨꯝ ꯏꯀꯨꯏ ꯀꯨꯏꯗꯅ ꯆꯍꯤ 2 ꯍꯥꯏꯕꯗꯨ ꯑꯗꯨꯝ ꯍꯥꯏꯔꯛꯀꯗꯧꯔꯤꯕꯅꯤ ꯆꯍꯤ 1 2 3 4 5 kaya phawba masigi phibom sida masing sisum thiga dawribano habasimadi hojik phawba masi khangdri relief camp da changjapam lowdana adum awa na khangdra hojik si loi leinari bani koi more dagi churchanpur dagi kangpokpi dagi tongan tongan phom sing dagi koi lanjengna dana adum tawdana laktana leiri basini masi mayum kai mai thadokdana masi kada hojik amukhanna karam kanda hanjan bangam gadagi ka haibo wafam du dagi thaidora kanda amugana masi khunda laitaba changbangam dabagi moreda aduga churchanpur da karida koi lanjeng narpu mayam ama amon changbangam moidra haibagi wahangsi mayam sudum thamoida hangnaba wafam ongkangni ni buni bungangnaba wafam ongkangni aduga koigi lengak sasan tawri basisu sasan si yo bungam da ba haitarene MLA tarasu koi kuki gi MLA tara taseng bagi de koi Manipur lengaki ni loina maki MLA ni adubu handaki matang sita kara kara khaidorak bani makoina kuki kaktagi oibo wakhlon chelak basidani kuki gi MLA aidana mayamna suaina rakli basi kuki gi MLA tara yauri basi masida su adu makoina separate administration gi khongjang khongthang sida adu makoi su yaushin ba gi mongam khaga dum leiba aduga makoi su yausale Manipur lengak se thugaina ba Manipur lengak ki yai phana bagi namuk khona riba leiriba lengak sasan tawri makoina fawbo Manipur government sit thugaina ba aduga Manipur si mache tana bu Manipur ki tukai tana bu khonare hargasu Manipur government na natraga India government na central government na hujik fawbo karimata makoi gi mathakta ain ki oiba thabak amata paikhatpa leitaba makoi puning thogatpa manbagi mong haitare ekta puning thogatpagi wafam dil leiramoi adubu mayam gi wakhalonda di puning thogalabara makoi gi makoina pami busida adum yatho obra chapchana phong haidraga suaibagi wafam bawo adum ngangna ba haitare ne makoi de excellent fawo lokhutrabani na adum yamna su adum maduma hangnaba leiri do tongan ba koigi Churchanpur more Kangpokpi na chingba kuki tabam phom sing sida kuki sing Manipur gi apun ba saktam si
थुगाइनब मियाम गे खोंगसत प्रोटेस्ट अदुगा एंटी मणिपुर ओइब खोलाव मैम अमा लाउदना थबक चथबद मणिपुर लेंगांगना करिगुम एक्शन अमत लोखटप ngamdana लेरिबसिनी अदुगा यामना ngakliba amana लेरिबा हारिबा मफम तोंगान तोंगान चुरचानपुर कांगपोकपी अदुगा मोरेन चिंगबा मफम सिंगसिदे अते अते एखोय कुकी ताबा मफम सिंगसिदा लेरिबा डिस्ट्रिक्ट एडमिनिस्ट्रेशन की थबक तोरिबा एखोयगी डीसी लेरी एसपी लेरी अदुगा तोंगान तोंगान बा लॉ एंड ऑर्डर ngakpagi थबक तोरिबा पुलिसिंग मैम अमा लेरी मकोय लेना लेना अदुम एंटी मणिपुर ओइबा अदुगा तोंगान तोंगान बा एखोयगी मणिपुर थुगाइब याब खोलाव मैम अमा लाउदना प्रोटेस्ट तौदना खोंजंग चंगदना खोंगसत मैम अमा सतना तौरिबसिदा करिमता हाइब ngamdaba thingba ngamdaba sini तौरिबसि अदुबो हारिबसि मोंगसिगा चमानना कोइ तंपाकी लमदा तौब तारगदी कोइ तंपाकी मियाम मरुओइना मैतै सिंगसिगी फिबम बनाइबक्सि याम लुई हाइतारे चपचाना कोइगी मणिपुर थुगाइनब खोंगसत चटपदि लाइरदना एंटी मणिपुर ओइबा खोलाव लाउरबा खोंजंग चंगजनबदि लाइरदना चुमनगी तौफम तोकपा नियमना याबा खोंजंग अमा चचबा खोंजंग अमा तौजबा खोंगसत अमा चचबा खोलाव अमा लाउजबददि मणिपुर की तंपाकी लमदा लेबा मियाम सिंगना मरम चाबा रैली अमा चचबा मतमददि प्रोटेस्ट मरम चाबा तौजबा मतमददि लेंगाक लेरी लमदमसी आइन चनब लमदमनी हाइदुना लेंगाकी माइकैदगी पुलिस थाजलगा मदु थिंगबा फाबा पुनबा तौबगी थबग अदुम चथबा अदुम याम उरिबदुनी हंदक्तसु एकोई खोंगसत खरा चटपा मतमदा अदुम अथिंगबा पीबा अदुगा पुलिसना एकोई रिपोर्टर दा खितंग नुंगाइतबा थोंग खरा उलुबा अदुगी दमक्ता सस्पेंड तौखिबगी वाफुं कासो अदुम लेरिदुनी अदुगा थोक्तोक मचा मचा मैम अमा एकोई मियाम सी रैली चटपा मतमदा खोंजंग चंगबा मतमदा मरम चाबा तौबा मतमदसु अदुम फाबा पुनबा अदुम याउरी अयाबा फंगदबा रैली चटपगी अदु चटपगी पुनबगी अयाबा फंगदबसु लै अदुगा फंगबा तारगसु मदु अदुम फजन पुनसनबगी तौबा अदुम मसिमसु अदुम याउरी दुनि स्वाइसिनदनि खेनरिसे इखोइना अमुक तौनिंगबा तौबददि यादबा तौनिंगबा तौबा हाइदना इखोइना यामना मणिपुर बु काइननब मोंग तौबदि नते इखोइगिदि तंपाक्ता लेरिबा मियाम सिंगनदि पुनसिनबदुनि पुनसिनबा हाइबसिनि मयामना पामिबसे अदुबु स्वाइसिददि लेंगाक लेरि हाइदना लेंगाकी माइकैदगी अदुम थबक लौखटपिरई अदुगा चिंगी मफम सिंगसिददि लेंगाकी तोंगान तोंगान बा मरम चाबा मी सिंगसि लेदि लेरिबने अदुबु लेइबा तारगसु इपाइ पाइखतबा अदुगा डिस्ट्रिक्ट एडमिनिस्ट्रेशन तौरिबा डीसी एसपी लेरिबा सिंगदु लेंगाकी माइकैदगी हाइबसि मखोइनसु अदुम इनबा ngamdabra इलरो याउन इंद्रिब्रा अदुगा मफमदुदा खुंदा लैतारिबा मरुओइना कुकी मिलिटेंट सिंग कुकी सिंगना नमना लेबनिना मखोइ वासी इंदबा ngamdadana मखोइसु अदुम इल्लिब्रा यारिब्रा तौरिब्रा हाइबसिनि अदुगा मसि स्वाइसिदा चपमानना चिंगसु तमसु अखोइ लोइनमकी लेंगाकबनि अखोइसे लोइनमक लेंगाइबनि हाइदना चपचाना थबक उटपीबसि स्वाइसिदा मथौ तारे कोई तंपाकी लमदा लेरिबा मियाम सिंगसु याम कन्ना स्वाइसिदा वारौरे हाबिसिनि मणिपुर लेंगाकसे मरमदी तंपाक्तना मखोइगी पांगल थौनासि हेक हेक उथोकपगुम तौबा अदुगा चिंगी मफम सिंगदना इतौ तौबा ngamdaba गी फियम अमखक लेबा ओइ चीफ मिनिस्टर नबुदि अदुम हाइबि इखोइसि होमिन कामिनरकपा मतम सांगना लेमिनराबनिना फोर्स तौबा अदुगा नमजा नमथेकनब मुकनबसि पु चैबा तौबसि कया पामदे यारि मखै वारी सारगा लोइसनब होनबनि हाइबगी वाफम काते दुम फोंदोकपिबा लै लेंगाकी माइकैदगी फोर्स तौबा याइ अदुबु को यारि मखै वारी सारगा लोइसनब होनबनि हाइरि अदुबु कयाम कोइना मस्वाइसिदा को येंगागा लैगदोइनो हाइबसिनि मसी स्वाइसिदा कोइ मणिपुर के पुनबगी सक्तम सि थुगाइबा यारोय हाइदना लेरिबा लेंगाकी थमोइ सेंगना लेबिरिबा लेंगाकपसिंगना अमुक्तंग मुन्ना खनबिरगा सिंगदसु तमदसु चप मानब शासनसि तौबिरगा अमुक्तंग कोसितंगदु लेताबा हानगी फिबमदुदा अमुक्तंग हंजनबा ngamba फिबमदो अमुक्तंग ओहेनबियो हाइबसिनि एमएलए मिनिस्टर सिंग चीफ मिनिस्टर सिंग मरुओइना चीफ मिनिस्टर ना एक्शन याम फजना थमोइ सेंग लौखटपिरगा अदुम लौखटपिरगा लाई हानदगी अदु हुजु पाबगो न चपचाबा मसिकी इफेक्टिव ति इयोइ ओइदबा हाइतारे
ꯃꯌꯥꯝꯒꯤ ꯑꯋꯥ ꯑꯅꯥ ꯃꯇꯦꯡ ꯑꯗꯨꯝ ꯄꯥꯡꯗꯨꯅ ꯂꯥꯛꯏ ꯂꯥꯛꯇꯥꯔꯒꯁꯨ ꯈꯤꯇꯪ ꯃꯌꯥꯝꯁꯤꯅ ꯑꯗꯨꯝ ꯋꯥꯔꯧꯅꯕꯒꯤ ꯐꯤꯕꯝ ꯑꯃꯈꯛꯇꯤ ꯂꯩꯕꯁꯤ ꯃꯁꯤꯃ ꯌꯥꯝ ꯊꯨꯅ ꯏꯔꯥꯡꯁꯤ ꯂꯣꯏꯁꯤꯟꯕꯤꯔꯣ ꯍꯥꯏꯕꯁꯤꯅꯤ ꯆꯍꯤ ꯌꯥꯝꯁꯜꯂꯛꯀꯗꯣꯏꯅꯤ ꯁꯜ ꯍꯦꯛꯇ ꯌꯥꯝꯁꯜꯂꯛꯀꯗꯣꯏꯅꯤ ꯃꯌꯥꯝꯁꯤ ꯄꯦꯟꯅꯗꯕꯒꯤ ꯈꯣꯜꯂꯥꯎꯁꯤ ꯍꯦꯟꯅ ꯌꯥꯝꯁꯜꯂꯛꯀꯅꯤ ꯑꯗꯨꯒ ꯑꯁꯣꯝꯗꯁꯨ ꯃꯈꯣꯏꯒꯤ ꯑꯄꯥꯝꯕꯁꯤꯡꯁꯤ ꯂꯣꯏꯅ ꯍꯦꯛꯇ ꯄꯤꯊꯣꯛꯑꯕ ꯏꯌꯥ ꯌꯥꯔꯕꯩ ꯃꯑꯣꯡꯗ ꯃꯅꯤꯄꯨꯔ ꯂꯩꯉꯥꯛꯅ ꯎꯍꯟꯕꯒꯤ ꯃꯑꯣꯡ ꯑꯃꯈꯛ ꯂꯩꯔꯤꯕꯁꯤ ꯃꯁꯤꯃꯁꯨ ꯇꯧꯕꯤꯔꯅꯨ ꯃꯅꯤꯄꯨꯔ ꯂꯩꯉꯥꯛꯅ ꯑꯗꯨꯒ ꯏꯟꯗꯤꯌꯥ ꯒꯕꯔꯟꯃꯦꯟꯅ ꯁꯦꯟꯇ꯭ꯔꯦꯜ ꯒꯕꯔꯟꯃꯦꯟꯅ ꯌꯥꯝ ꯊꯋꯥꯏ ꯌꯥꯎꯅ ꯄꯨꯛꯆꯦꯜ ꯁꯦꯡꯅ ꯑꯃꯨꯛꯇꯪ ꯍꯣꯠꯅꯕꯤꯌꯨ ꯍꯥꯏꯕꯁꯤꯃ ꯊꯝꯖꯒꯦ